ꯍꯦꯖꯤꯡꯒꯤ ꯏꯁꯇ꯭ꯔꯦꯇꯦꯖꯤꯗꯀꯣ, ꯑꯩꯈꯣꯏꯒꯤ ꯕꯇꯔꯐ꯭ꯂꯥꯏ ꯍꯥꯏꯕ ꯑꯃꯁꯨ ꯂꯩꯔꯤꯕ꯫ ꯕꯇꯔꯐ꯭ꯂꯥꯏꯁꯤꯗ ꯃꯈꯜ ꯑꯅꯤ ꯂꯩ꯫ ꯑꯗꯣ ꯃꯁꯤ ꯍꯥꯟꯅ ꯑꯩꯈꯣꯏ ꯌꯦꯡꯃꯤꯟꯅꯁꯤꯀꯣ꯫ ꯑꯩꯈꯣꯏꯅ ꯃꯥꯔꯀꯦꯠꯁꯦ ꯀꯩꯒꯨꯝꯕ ꯃꯇꯝꯗ ꯋꯤꯛꯂꯤ ꯅꯠꯇ꯭ꯔꯒ ꯃꯟꯊꯂꯤ ꯌꯦꯡꯉꯀꯥꯟꯗ ꯀꯣ, ꯍꯟꯗꯛꯀꯤ ꯋꯤꯛꯁꯤꯗꯤ ꯃꯥꯔꯀꯦꯠꯁꯦ, ꯍꯥꯏꯗꯤ ꯑꯩꯅ ꯈꯪꯗꯣꯏꯁꯦ, ꯑꯩꯅ ꯆꯥꯎꯔꯥꯛꯄ ꯈꯪꯗꯣꯏꯁꯦ ꯀꯩꯅꯣꯗ, ꯑꯩ 17,000 ꯁ꯭ꯋꯥꯏꯗ ꯑꯦꯛꯁꯄꯥꯌꯔꯤ ꯑꯣꯏꯕ ꯌꯥꯏꯒ ꯍꯥꯏꯅ ꯈꯪꯕꯗꯣ ꯌꯥꯏꯀꯣ꯫ 17,000 ꯁ꯭ꯋꯥꯏꯗ ꯑꯦꯛꯁꯄꯥꯌꯔꯤ ꯑꯣꯏꯕ ꯌꯥꯏ ꯀꯥꯏꯅ ꯈꯟꯕ ꯀꯣ꯫ ꯍꯥꯏꯗꯤ ꯃꯥꯔꯀꯦꯠꯁꯦ ꯁꯥꯏꯠꯋꯦꯁ ꯑꯗꯨꯝ ꯆꯠꯂꯒ ꯂꯩꯔꯒꯁꯨ, ꯅꯠꯇ꯭ꯔꯒ ꯑꯞ ꯑꯦꯟ ꯗꯥꯎꯟ ꯃꯌꯥꯝ ꯆꯠꯂꯒꯁꯨ, ꯁꯤꯒꯤ ꯃꯌꯥ ꯁ꯭ꯋꯥꯏꯗ 17,000 ꯅꯠꯇ꯭ꯔꯒ ꯁꯤꯒꯤ ꯈꯤꯇꯪ, ꯍꯥꯏꯗꯤ ꯃꯅꯥꯛ ꯅꯛꯄ ꯁ꯭ꯋꯥꯏꯗ ꯑꯦꯛꯁꯄꯥꯌꯔꯤ ꯑꯣꯏꯔꯛꯄ ꯌꯥꯏ ꯍꯟꯗꯛꯇꯤ ꯃꯥꯔꯀꯦꯠꯁꯦ ꯍꯥꯏꯅ ꯆꯥꯎꯔꯥꯛꯄ ꯑꯃ ꯈꯪꯕ ꯂꯩꯔꯒꯗꯤ, ꯉꯁꯥꯏ ꯑꯩꯈꯣꯏꯒꯤ ꯕꯇꯔꯐ꯭ꯂꯥꯏꯒꯤ ꯀꯩꯅꯣꯁꯦ ꯀꯣ, ꯕꯇꯔꯐ꯭ꯂꯥꯏꯒꯤ ꯏꯁꯇ꯭ꯔꯦꯇꯦꯖꯤꯁꯦ ꯑꯩꯈꯣꯏ ꯑꯦꯄ꯭ꯂꯥꯏ ꯇꯧꯁꯤꯟꯕ ꯌꯥꯏꯌꯦꯕ꯫ ꯌꯥꯅꯤꯀꯣ꯫ ꯑꯗꯣ ꯕꯇꯔꯐ꯭ꯂꯥꯏꯒꯤ ꯀꯩꯅꯣꯁꯤꯗ ꯑꯩꯈꯣꯏꯅ ꯂꯥꯛꯇꯣꯏꯁꯦ, ꯁꯤꯗꯩ ꯑꯦꯛꯁꯄꯥꯌꯔꯤ ꯑꯣꯏꯕ ꯍꯥꯏꯕ ꯑꯃ ꯂꯥꯛꯏꯕꯅꯤꯅ, ꯅꯍꯥꯟꯈꯩꯗꯤ ꯑꯩꯈꯣꯏꯅ ꯏꯁꯇ꯭ꯔꯦꯇꯦꯖꯤ ꯃꯌꯥꯝ ꯌꯦꯡꯉꯛꯏꯁꯦ, ꯕꯥꯏ ꯇꯧꯔꯒ ꯑꯗꯨꯗ ꯁꯦꯜꯗ ꯉꯥꯛꯍꯟꯕ ꯅꯠꯇ꯭ꯔꯥ? ꯕꯥꯏ ꯑꯃ ꯁꯦꯜ ꯑꯃ, ꯅꯠꯇ꯭ꯔꯒꯅ ꯄꯨꯠ ꯑꯃ ꯀꯣꯜ ꯑꯃ, ꯕꯥꯏ ꯄꯨꯂꯞ ꯀꯛ ꯇꯧꯁꯤꯟꯕ꯫ ꯑꯌꯥꯝꯕꯅ ꯍꯥꯏꯗꯤ ꯕꯥꯏꯗ ꯂꯣꯏꯅ ꯕꯦꯁ ꯇꯧꯔꯒ ꯀꯩꯅꯣ ꯂꯥꯛꯏ ꯅꯠꯇ꯭ꯔꯥ? ꯑꯗꯣ ꯁꯤꯒꯤ ꯕꯇꯔꯐ꯭ꯂꯥꯏꯁꯦ ꯁꯤꯗꯗꯤ ꯁꯦꯜꯗꯅꯦꯕ ꯂꯥꯛꯇꯣꯏꯁꯦ ꯀꯣ, ꯁꯦꯜꯗ꯫ ꯅꯪ ꯅꯦꯠꯋꯥꯛ ꯌꯥꯈꯤꯗꯗꯅ ꯇꯥꯍꯧꯗ꯭ꯔꯦ, ꯍꯧꯕꯗ ꯑꯃꯨꯛꯇꯪ ꯂꯥꯎꯊꯣꯛꯄꯤꯔꯝꯃꯣꯕ꯫ ꯑꯣ, ꯕꯇꯔꯐ꯭ꯂꯥꯏ ꯍꯥꯏꯔꯤꯕ ꯑꯩꯈꯣꯏꯒꯤ ꯏꯁꯇ꯭ꯔꯦꯇꯦꯖꯤꯁꯦ ꯀꯔꯝꯕ ꯃꯇꯝꯗ ꯑꯩꯈꯣꯏꯅ ꯑꯦꯄ꯭ꯂꯥꯏ ꯇꯧꯗꯣꯏꯅꯣ ꯍꯥꯏꯔꯀꯥꯟꯗ, ꯃꯥꯔꯀꯦꯠꯁꯦ ꯀꯩꯒꯨꯝꯕ ꯍꯟꯗꯛꯀꯤ ꯋꯤꯛꯁꯦ ꯅꯠꯇ꯭ꯔꯒ ꯍꯌꯦꯡꯁꯤ ꯅꯠꯇ꯭ꯔꯒ ꯉꯁꯤꯒꯤ ꯑꯦꯛꯁꯄꯥꯌꯔꯤꯁꯦ 17,000 ꯁ꯭ꯋꯥꯏꯗ, ꯍꯥꯏꯗꯤ ꯑꯩꯈꯣꯏꯅ ꯑꯀꯛꯅꯕ ꯁ꯭ꯇ꯭ꯔꯥꯏꯛ ꯄ꯭ꯔꯥꯏꯁ ꯑꯃꯗ ꯑꯦꯛꯁꯄꯥꯌꯔꯤ ꯑꯣꯏꯒꯅꯤ ꯍꯥꯏꯅ ꯍꯥꯏꯐꯦꯠ ꯆꯥꯎꯔꯥꯛꯄ ꯈꯪꯕ, ꯆꯞ ꯆꯥꯅ ꯍꯥꯏꯗꯤ ꯀꯅꯥꯝꯇ ꯍꯥꯏꯕ ꯉꯝꯗꯦ ꯅꯠꯇ꯭ꯔꯥ? 17,000 ꯁ꯭ꯋꯥꯏꯗ ꯑꯦꯛꯁꯄꯥꯌꯔꯤ ꯄꯤꯕ ꯌꯥꯏ, 15,000 ꯁ꯭ꯋꯥꯏꯗ ꯄꯤꯕ ꯌꯥꯏ ꯍꯥꯏꯅ ꯍꯥꯏꯐꯦꯠ ꯆꯥꯎꯔꯥꯛꯄ ꯈꯪꯕꯗꯣ, ꯑꯗꯨꯒꯤ ꯅꯨꯃꯤꯠꯇꯨ ꯅꯠꯇ꯭ꯔꯒ ꯑꯗꯨꯒꯤ ꯋꯤꯛꯇꯣ ꯅꯠꯇ꯭ꯔꯒ ꯑꯗꯨꯒꯤ ꯃꯟꯠꯇꯨꯗ, ꯍꯥꯏꯗꯤ ꯅꯪꯒꯤ ꯑꯦꯛꯁꯄꯥꯌꯔꯤ ꯀꯩꯅꯣꯗꯣ, ꯑꯗꯨꯒꯤ ꯃꯇꯨꯡ ꯏꯟꯅ ꯑꯩꯈꯣꯏꯅ ꯕꯇꯔꯐ꯭ꯂꯥꯏꯁꯦ ꯑꯦꯄ꯭ꯂꯥꯏ ꯇꯧꯁꯤꯟꯕ ꯌꯥꯏꯕ ꯀꯣ꯫ ꯕꯇꯔꯐ꯭ꯂꯥꯏ ꯑꯦꯄ꯭ꯂꯥꯏ ꯇꯧꯁꯤꯟꯕ ꯌꯥꯏ ꯀꯣ꯫ ꯑꯗꯨ ꯕꯇꯔꯐ꯭ꯂꯥꯏꯁꯦ ꯑꯩꯈꯣꯏꯅ ꯑꯦꯄ꯭ꯂꯥꯏ ꯀꯃꯥꯏꯅ ꯇꯧꯗꯣꯏꯅꯣꯗ, ꯑꯩꯈꯣꯏꯒꯤ ꯁꯤꯒꯤ ꯏꯁꯇ꯭ꯔꯦꯇꯦꯖꯤ ꯀꯩꯅꯣꯁꯦ, ꯕꯤꯜꯗꯔ ꯀꯣ, ꯑꯩ ꯅꯍꯥꯟꯃꯨꯛ ꯃꯌꯥꯝꯗ ꯌꯦꯡꯍꯟꯈꯤꯕ ꯁꯦꯟꯁꯤꯕꯜꯁꯦ ꯁꯤꯗ ꯌꯦꯡꯃꯤꯟꯅꯁꯤꯀꯣ ꯄꯨꯟꯅ꯫ ꯁꯦꯟꯁꯤꯕꯜꯁꯤꯗ ꯑꯩ ꯂꯥꯛꯑꯦ꯫ ꯁꯦꯟꯁꯤꯕꯜꯁꯤꯗ ꯂꯥꯛꯑꯀꯥꯟꯗ ꯕꯇꯔꯐ꯭ꯂꯥꯏꯁꯤꯗ ꯂꯥꯛꯏꯁꯦ ꯁꯤꯗ ꯌꯦꯡꯁꯤꯀꯣ꯫ ꯐꯥꯔꯁꯇ 14 ꯖꯨꯟꯒꯤ ꯑꯦꯛꯁꯄꯥꯏꯔꯤꯗ ꯄꯨꯂꯞ ꯂꯧꯔꯦ ꯀꯣ꯫ ꯁꯦꯜ ꯑꯅꯤ ꯕꯥꯏ ꯑꯅꯤꯅꯤ ꯂꯧꯔꯛꯏꯁꯦꯀꯣ꯫ ꯑꯍꯥꯟꯕꯗ ꯑꯩꯅ ꯁꯦꯜ ꯑꯅꯤ ꯂꯧꯔꯦꯕ, ꯄꯨꯠꯀꯤ ꯁꯦꯜ ꯑꯃ, ꯀꯣꯜꯒꯤ ꯁꯦꯜ ꯑꯃ ꯀꯣ, ꯄꯨꯠꯀꯤ ꯁꯦꯜ ꯑꯃ, ꯀꯣꯜꯒꯤ ꯁꯦꯜ ꯑꯃ ꯀꯣ꯫ ꯄꯨꯠꯀꯤ ꯁꯦꯜ ꯑꯃ, ꯀꯩꯅꯣꯒꯤ ꯁꯦꯜ ꯑꯃ, ꯁꯦꯜ ꯑꯅꯤꯁꯦ ꯑꯩꯅ ꯂꯧꯔꯤꯁꯦ 15,950 ꯉꯥꯛꯇꯅꯦꯕ ꯂꯣꯏꯅ ꯀꯣ꯫ 50,915 ꯁ꯭ꯋꯥꯏꯗ ꯑꯦꯛꯁꯄꯥꯏꯔꯤ ꯑꯣꯏꯔꯛꯄ ꯌꯥꯏ ꯍꯥꯏꯕꯒꯤ ꯑꯩꯅ ꯁꯤꯒꯤ ꯉꯁꯥꯏꯒꯤ ꯁ꯭ꯇ꯭ꯔꯥꯏꯛ ꯄ꯭ꯔꯥꯏꯁ ꯑꯅꯤꯁꯦ ꯁꯦꯜ ꯇꯧꯊꯣꯛꯑꯦꯕ꯫ ꯌꯥꯏꯀꯣ? ꯁꯦꯜ ꯇꯧꯔꯕ ꯃꯇꯨꯡꯁꯤꯗ ꯑꯇꯣꯞꯄ PE ꯑꯃ ꯑꯥꯎꯠ ꯗ ꯃꯅꯤꯗ ꯊꯣꯛꯑꯒ ꯕꯥꯏ ꯇꯧꯕ꯫ ꯀꯔꯤꯒꯤꯅꯣ ꯍꯥꯏꯀꯥꯟꯗ ꯉꯁꯥꯏꯒꯤꯁꯤꯗ ꯑꯩꯅ PE ꯑꯃ ꯁꯦꯜ ꯇꯧꯔꯤꯕꯅꯤꯅ, ꯁꯦꯜ ꯇꯧꯔꯤꯁꯤꯒ ꯃꯁꯤꯒ ꯀꯩꯅꯣꯁꯤꯒ, ꯑꯗꯩ ꯃꯥꯒꯤ ꯍꯦꯠꯖ ꯇꯧꯅꯅꯕ ꯑꯇꯣꯞꯄ PE ꯑꯃꯃꯨꯛ ꯑꯃꯨꯛ ꯕꯥꯏ ꯇꯧꯁꯤꯟꯕꯅꯦꯕ꯫ ꯌꯥꯏꯀꯣ? ꯑꯗꯩꯗꯤ CE ꯑꯃꯁꯨ ꯍꯥꯏꯔꯤꯕ ꯁ꯭ꯇ꯭ꯔꯥꯏꯛ ꯄ꯭ꯔꯥꯏꯁꯁꯤꯗ, ꯍꯥꯏꯗꯤ ꯑꯦꯛꯁꯄꯥꯏꯔꯤ ꯑꯣꯏꯕ ꯌꯥꯏ ꯍꯥꯏꯔꯤꯕ ꯁ꯭ꯇ꯭ꯔꯥꯏꯛ ꯄ꯭ꯔꯥꯏꯁꯁꯤꯗ ꯑꯩ ꯁꯦꯜ ꯇꯧꯔꯦ꯫ ꯁꯤꯒꯤ ꯁꯦꯜ ꯇꯧꯔꯤ ꯑꯦꯗꯖꯁ ꯇꯧꯅꯅꯕ ꯑꯇꯣꯞꯄ ꯈꯔ ꯑꯥꯎꯠ ꯗ ꯃꯅꯤꯗ ꯆꯠꯂꯒ ꯀꯣ, ꯃꯥꯒꯤ ꯄ꯭ꯔꯤꯃꯤꯌꯝ ꯍꯣꯡꯕ ꯁ꯭ꯇ꯭ꯔꯥꯏꯛ ꯄ꯭ꯔꯥꯏꯁ ꯑꯃꯃꯨꯛ ꯑꯩꯅ ꯕꯥꯏ ꯇꯧꯁꯤꯜꯂꯦꯕ꯫ ꯑꯗꯨꯗꯤ ꯑꯩꯅ ꯇꯧꯔꯤꯁꯦ ꯄꯨꯠ ꯑꯃ ꯁꯦꯜ, ꯄꯨꯠ ꯑꯃ ꯕꯥꯏ, ꯀꯣꯜ ꯑꯃ ꯁꯦꯜ, ꯀꯣꯜ ꯑꯃ ꯕꯥꯏ꯫ ꯌꯥꯅꯤꯀꯣ? ꯁꯤꯒꯤ ꯍꯦꯠꯖꯁꯦ ꯑꯩꯅ ꯇꯧꯕ ꯃꯇꯝꯗ ꯁꯣꯝꯗ ꯂꯥꯛꯇꯣꯏꯁꯦ, ꯁꯤꯒꯤ ꯍꯧꯖꯤꯛ ꯍꯧꯖꯤꯛ ꯑꯩꯈꯣꯏꯅ ꯁꯤꯗ ꯎꯔꯤꯕ ꯏꯃꯦꯖꯁꯦ ꯁꯤꯃꯛꯅꯦꯕ꯫ ꯑꯩꯈꯣꯏ ꯕꯇꯔꯐ꯭ꯂꯥꯏꯒꯤꯗ ꯃꯥꯒꯤ ꯃꯁꯥꯗꯣ ꯁꯨꯃꯥꯏꯅ ꯊꯨꯞꯆꯤꯜꯂꯒ ꯋꯥꯡꯈꯠꯄ ꯑꯃ ꯂꯩꯗꯅ ꯀꯣ, ꯑꯗꯨꯗꯨꯅꯦꯕ ꯂꯥꯛꯏꯁꯦ ꯀꯣ꯫ ꯃꯥꯔꯀꯦꯠꯁꯤꯅ ꯀꯩꯒꯨꯝꯕ ꯁꯤꯗ ꯀꯣ, ꯃꯥꯒꯤ ꯕ꯭ꯔꯦꯛ ꯏꯚꯟ ꯄꯣꯏꯟꯠ ꯀꯩꯀꯥ ꯄꯨꯂꯞ ꯄꯤꯔꯤꯀꯣ ꯁꯤꯗ꯫ ꯍꯥꯏꯔꯤꯕꯁꯤꯒꯤ ꯍꯦꯠꯖꯁꯦ ꯇꯧꯕ ꯃꯇꯝꯗ ꯑꯩꯈꯣꯏꯗ ꯂꯥꯛꯇꯣꯏꯁꯦ ꯖꯁ ꯁꯤꯗꯤ ꯈꯪꯅꯅꯕꯩꯅꯤ, ꯑꯩꯈꯣꯏꯅ ꯐꯖ ꯐꯖꯕ ꯊꯤꯕ ꯑꯗꯨꯝ ꯌꯥꯏꯀꯣ꯫ ꯃꯦꯛꯁꯤꯃꯝ ꯄ꯭ꯔꯣꯐꯤꯠ 6,300 ꯂꯩꯔꯦ, ꯃꯦꯛꯁꯤꯃꯝ ꯂꯣꯁꯇ ꯃꯥꯏꯅꯁ 3,690 ꯀꯣ꯫ ꯃꯥꯒꯤ ꯔꯤꯁꯛ ꯔꯤꯋꯥꯔꯗ ꯔꯦꯁꯤꯌꯣꯁꯦ 0.59, ꯌꯥꯝ ꯄꯤꯛꯏꯀꯣ꯫ ꯁꯤ ꯑꯩꯈꯣꯏ ꯁꯦꯝꯗꯣꯛꯑꯒ ꯑꯗꯨꯝ ꯌꯥꯒꯅꯤ꯫ ꯕ꯭ꯔꯦꯛ ꯏꯚꯟ ꯄꯣꯏꯟꯠꯁꯦ ꯃꯥꯁꯦ ꯄꯤꯔꯦ, 15,823 ꯅꯠꯇ꯭ꯔꯒ 16,000 ꯀꯣ, 76꯫ ꯍꯥꯏꯔꯤꯕ ꯃꯥꯔꯀꯦꯠꯁꯤꯅ ꯍꯥꯏꯊꯔꯛꯄ ꯃꯇꯝꯗ 15,823ꯒꯤ ꯃꯈꯥꯗ ꯀꯨꯝꯕ ꯍꯧꯔꯛꯑꯒꯗꯤ ꯑꯩ ꯂꯣꯁ ꯍꯧꯈ꯭ꯔꯅꯦꯕꯀꯣ꯫ ꯑꯗꯨꯒ 16,076ꯀꯤ ꯃꯊꯛꯇ ꯑꯦꯛꯁꯄꯥꯏꯔꯤ, ꯀꯩꯅꯣꯁꯦ, ꯃꯥꯔꯀꯦꯠꯁꯤꯅ ꯑꯦꯛꯁꯄꯥꯏꯔꯤ ꯄꯤꯈ꯭ꯔꯕ, ꯑꯗꯨꯁꯨ ꯑꯩꯒꯤ ꯂꯣꯁꯅꯦꯕ ꯀꯣ꯫ ꯃꯥꯔꯀꯦꯠꯁꯦ ꯍꯥꯏꯊꯔꯒꯁꯨ ꯂꯣꯁ ꯑꯣꯏꯗꯣꯏꯅꯦ, ꯍꯥꯏꯒꯠꯂꯒꯁꯨ ꯂꯣꯁ ꯑꯣꯏꯗꯣꯏꯅꯦꯕ꯫ ꯑꯗꯨꯒ ꯑꯩꯅ ꯂꯩꯗꯣꯏꯁꯦ ꯀꯗꯥꯏꯋꯥꯏꯗꯅꯣ? ꯃꯥꯒꯤ ꯀꯩꯅꯣꯗꯤ ꯄ꯭ꯔꯣꯕꯦꯕꯤꯂꯤꯇꯤꯗꯤ ꯌꯥꯝꯅ ꯆꯥꯎꯅ ꯂꯩꯀꯣ, 76ꯀꯤ ꯆꯥꯡꯗ ꯄꯤꯔꯤ꯫ ꯑꯗꯨꯒ ꯐꯟ ꯗꯔꯀꯥꯔ ꯑꯣꯏꯁꯦ 44,000ꯁꯤ ꯗꯔꯀꯥꯔ ꯑꯣꯏꯔꯦ꯫ ꯑꯗꯨꯒ ꯃꯥꯔꯖꯤꯟ ꯗꯔꯀꯥꯔ ꯑꯣꯏꯁꯦ 36,000ꯁꯤ ꯗꯔꯀꯥꯔ ꯑꯣꯏꯔꯦ ꯀꯣ, ꯁꯨꯃꯥꯏꯅ꯫ ꯑꯗꯨ ꯉꯁꯥꯏꯒꯤ ꯍꯥꯏꯔꯤꯕꯁꯤꯒꯤ ꯇ꯭ꯔꯦꯠꯁꯦ ꯑꯩꯈꯣꯏꯅ ꯂꯧꯕ ꯃꯇꯝꯗ ꯁꯤ ꯒ꯭ꯔꯥꯐꯁꯤꯒꯤ ꯃꯇꯨꯡ ꯏꯟꯅꯁꯨ ꯂꯥꯛꯏꯁꯦ, ꯁꯤꯗ ꯑꯩꯒꯤ ꯂꯣꯁ ꯀꯣ, ꯀꯩꯒꯨꯝꯕ ꯊꯔꯁꯗꯦ 14 ꯖꯨꯂꯥꯏꯁꯤꯅ ꯃꯥꯒꯤ ꯁ꯭ꯇ꯭ꯔꯥꯏꯛ ꯄ꯭ꯔꯥꯏꯁ ꯀꯣ, ꯁ꯭ꯇ꯭ꯔꯥꯏꯛ ꯄ꯭ꯔꯥꯏꯁꯁꯦ 15,200, ꯁꯤꯒꯤ ꯄꯔꯦꯡꯗ ꯂꯩꯔꯤꯁꯤꯡꯁꯦ 15,200, 15,000, ꯉꯁꯥꯏꯒꯤ ꯃꯥꯒꯤ ꯕ꯭ꯔꯦꯛ ꯏꯚꯟ ꯄꯣꯏꯟ ꯑꯃ ꯄꯤꯈꯤꯗꯅ, ꯑꯗꯨꯒꯤ ꯕ꯭ꯔꯦꯛ ꯏꯚꯟ ꯄꯣꯏꯟ 15,823 ꯀꯣ, ꯁꯤ ꯁ꯭ꯋꯥꯏꯗ ꯂꯩꯕ ꯌꯦꯡꯁꯤ, ꯁ꯭ꯋꯥꯏꯗ ꯂꯩꯔꯦ꯫ 15,823ꯁꯤꯗꯒꯤ ꯃꯈꯥꯗ ꯍꯥꯏꯊꯔꯛꯑꯒ ꯑꯦꯛꯁꯄꯥꯏꯔꯤ ꯄꯤꯔꯕ, ꯑꯗꯨꯗꯤ ꯑꯩꯒꯤ ꯂꯣꯁ ꯑꯣꯏꯒꯅꯦꯕ ꯀꯣ꯫ ꯑꯗꯨꯒ ꯑꯃꯨꯛ ꯁꯣꯝꯗꯁꯨ ꯂꯥꯛꯑꯀꯥꯟꯗ ꯀꯣ, ꯁꯤꯗꯁꯨ ꯂꯥꯛꯑꯒ ꯉꯁꯥꯏꯒꯤ 16,076 ꯀꯣ, 16,076ꯀꯤ ꯃꯊꯛꯇ ꯍꯥꯏꯒꯠꯂꯒ ꯑꯦꯛꯁꯄꯥꯏꯔꯤ ꯄꯤꯔꯕ, ꯑꯗꯨꯁꯨ ꯑꯩꯒꯤ ꯂꯣꯁꯅꯦꯕ꯫ ꯌꯥꯏꯀꯣ? ꯑꯗꯨꯁꯨ ꯑꯩꯒꯤ ꯂꯣꯁꯅꯤ꯫ ꯑꯗꯨꯒ ꯀꯩꯒꯨꯝꯕ ꯃꯥꯔꯀꯦꯠꯁꯤꯅ 15,840 ꯁ꯭ꯋꯥꯏꯗꯒꯤ ꯍꯧꯔꯒ ꯁꯤꯒꯤ ꯃꯊꯛꯁꯤꯗ, ꯃꯊꯛꯇ ꯀꯥꯈꯠꯂꯒ ꯀꯣ, 15,950 ꯐꯥꯎꯒꯤ ꯃꯔꯛꯁꯤꯗ ꯑꯦꯛꯁꯄꯥꯏꯔꯤꯁꯦ ꯄꯤꯔꯒꯗꯤ ꯑꯩꯒꯤ ꯄ꯭ꯔꯣꯐꯤꯠꯅꯦꯕ ꯀꯣ꯫ ꯑꯗꯣ ꯑꯩꯈꯣꯏꯅ ꯁꯤꯗ ꯉꯁꯥꯏꯒꯤ ꯀꯩꯅꯣ ꯂꯧꯔꯤꯁꯦ, 200ꯀꯤ ꯗꯤꯐ꯭ꯔꯦꯟꯁꯇ ꯂꯧꯏꯀꯣ꯫ ꯑꯩꯅ ꯁꯤꯗ ꯁꯦꯜ ꯇꯧꯔꯤꯁꯤꯒ ꯕꯥꯏ ꯇꯧꯔꯤꯁꯤꯒ ꯌꯦꯡꯉꯨꯕꯀꯣ, ꯂꯣꯏꯅ 200ꯀꯤ ꯗꯤꯐ꯭ꯔꯦꯟꯁꯅꯦꯕ꯫ ꯑꯗꯣ ꯑꯩꯅ ꯁꯤꯒꯤ ꯒꯦꯞꯁꯦ ꯈꯤꯇꯪ ꯂꯥꯎꯊꯣꯛꯍꯟꯒꯦ ꯍꯥꯏꯔꯒꯁꯨ ꯁꯤꯒꯤ ꯗꯤꯐ꯭ꯔꯦꯟꯁꯁꯦ ꯈꯔ ꯀꯩꯅꯣꯒ ꯂꯥꯞꯅꯍꯟꯕ ꯌꯥꯏꯀꯣ꯫ ꯍꯥꯏꯗꯤ ꯁꯤ ꯁꯨꯝ ꯁꯦꯝꯗꯣꯛꯑ ꯌꯦꯡꯉꯝꯁꯤꯀꯣ꯫ ꯁꯤ 200ꯀꯤ ꯗꯤꯐ꯭ꯔꯦꯟꯁꯁꯦ ꯑꯩꯅ 700, 700 ꯑꯣꯏꯔꯗꯤ 250 ꯅꯠꯇ꯭ꯔꯥ? ꯑꯗꯨꯒ 800, 300ꯀꯤ ꯗꯤꯐ꯭ꯔꯦꯟꯁꯇ ꯌꯦꯡꯁꯤꯕꯀꯣ꯫ ꯁꯤꯃ꯫ ꯑꯃꯁꯤꯁꯨ 300ꯀꯤ ꯗꯤꯐ꯭ꯔꯦꯟꯁꯇ ꯀꯩꯅꯣ ꯇꯧꯔꯛꯀꯦ꯫ ꯑꯣꯀꯦ, 300ꯀꯤ ꯗꯤꯐ꯭ꯔꯦꯟꯁ꯫ 300ꯀꯤ ꯗꯤꯐ꯭ꯔꯦꯟꯁꯇ ꯑꯅꯤꯃꯛ ꯂꯩꯔꯦ꯫ ꯑꯗꯨꯗꯤ ꯑꯩꯒꯤ ꯕ꯭ꯔꯦꯛ ꯏꯚꯟ ꯄꯣꯏꯟꯠꯁꯦ ꯈꯔ ꯂꯥꯎꯊꯣꯛꯑꯝꯃꯅꯤ꯫ ꯑꯃꯅ 16,100 ꯃꯊꯛ ꯀꯥꯈꯤꯕꯗ ꯑꯩꯒꯤ ꯂꯣꯁ ꯑꯣꯏꯔꯦ꯫ ꯑꯇꯣꯞꯄ ꯑꯃꯅ 15,800ꯀꯤ ꯃꯈꯥꯗ ꯀꯨꯝꯃꯛꯄꯗ ꯑꯩꯒꯤ ꯂꯣꯁ ꯑꯣꯏꯔꯦ꯫ ꯑꯗꯨꯒ ꯑꯩꯒꯤ ꯄ꯭ꯔꯣꯐꯤꯠꯅ ꯉꯁꯥꯏꯒꯤ 15,800ꯁꯤ ꯍꯦꯟꯒꯠꯂꯛꯄꯗꯒꯤꯅ ꯉꯁꯥꯏꯒꯤ ꯀꯣ, 15,950 ꯀꯣ, ꯍꯥꯏꯗꯤ 150 ꯄꯣꯏꯟꯠꯁꯃꯨꯛꯀꯤ ꯃꯔꯛꯁꯤꯗ ꯀꯣ, ꯉꯁꯥꯏꯒꯤ ꯑꯩꯅ ꯂꯧꯔꯤꯕ ꯀꯩꯅꯣꯁꯦ, ꯁꯤꯒꯤ ꯃꯔꯛꯁꯦ, ꯁꯤꯁꯤꯗ ꯑꯩꯒꯤ ꯄ꯭ꯔꯣꯐꯤꯠꯁꯦ ꯂꯥꯛꯀꯅꯤ ꯍꯥꯏꯕꯅꯦꯕ꯫ ꯁꯨꯃꯥꯏꯅ ꯇꯧꯔꯒ ꯑꯩꯈꯣꯏꯅ ꯉꯁꯥꯏꯒꯤ ꯁꯤꯒꯤ ꯕꯇꯔꯐ꯭ꯂꯥꯏꯁꯦ ꯑꯩꯈꯣꯏꯅ ꯑꯦꯄ꯭ꯂꯥꯏ ꯇꯧꯒꯦ ꯍꯥꯏꯔꯒꯗꯤ, ꯃꯥꯔꯀꯦꯠꯁꯦ ꯀꯗꯥꯏꯋꯥꯏꯗ ꯍꯟꯗꯛꯀꯤ ꯋꯤꯛꯁꯦ ꯅꯠꯇ꯭ꯔꯒ ꯍꯟꯗꯛꯀꯤ ꯑꯩꯅ ꯂꯧꯗꯣꯏꯕ ꯑꯦꯛꯁꯄꯥꯏꯔꯤꯁꯦ ꯀꯣ, ꯍꯥꯏꯗꯤ ꯑꯦꯛꯁꯄꯥꯏꯔꯤ ꯗꯦꯠꯁꯦ, ꯍꯥꯏꯔꯤꯕ ꯑꯦꯛꯁꯄꯥꯏꯔꯤ ꯗꯦꯠ ꯅꯨꯃꯤꯠꯁꯤꯗ ꯃꯥꯔꯀꯦꯠꯁꯦ ꯀꯔꯝꯕ ꯁ꯭ꯇ꯭ꯔꯥꯏꯛ ꯄ꯭ꯔꯥꯏꯁꯀꯤ ꯃꯅꯥꯛꯇ ꯑꯩꯈꯣꯏꯒꯤ ꯑꯦꯛꯁꯄꯥꯏꯔꯤ ꯄꯤꯗꯣꯏꯅꯣ, ꯑꯦꯛꯁꯄꯥꯏꯔꯤ ꯑꯣꯏꯗꯣꯏꯅꯣ ꯍꯥꯏꯕꯗꯣ, ꯀ꯭ꯂꯣꯖꯤꯡ ꯄꯤꯗꯣꯏꯅꯣ ꯍꯥꯏꯕꯗꯣ ꯁꯤ ꯆꯥꯎꯔꯥꯛꯄ ꯑꯃ ꯈꯪꯕ ꯃꯊꯧ ꯇꯥꯏꯕ꯫ ꯌꯥꯅꯤꯀꯣ? ꯁꯨꯃꯥꯏꯅ ꯇꯧꯔꯒ ꯁꯤꯒꯤ ꯕꯇꯔꯐ꯭ꯂꯥꯏꯁꯦ ꯑꯩꯈꯣꯏꯅ ꯁꯤꯖꯤꯟꯅꯕ ꯌꯥꯏ꯫ ꯑꯗꯨ ꯆꯦꯛꯁꯤꯟꯕꯗꯤ ꯌꯥꯝꯅ ꯃꯊꯧ ꯇꯥꯏꯀꯣ꯫ ꯂꯣꯏꯅꯃꯛ ꯁꯤ ꯈꯛꯇꯅꯤ꯫ ꯑꯗꯨ ꯁꯤꯒꯤ ꯁꯦꯝꯗꯣꯛ ꯁꯦꯝꯖꯤꯟ ꯃꯌꯥꯝꯁꯦ ꯑꯩꯈꯣꯏ ꯑꯇꯣꯞꯄ, 14 ꯀꯣ, 14 ꯖꯨꯂꯥꯏꯒꯤ ꯃꯍꯨꯠꯇ 20, 21 ꯑꯗꯨ ꯁꯤꯗ, ꯁꯤꯅ ꯑꯩꯅ ꯀꯩꯅꯣꯗ ꯁꯦꯟꯁꯤꯕꯜꯗ ꯌꯦꯡꯕꯅꯤ꯫ ꯑꯣꯖꯥ ꯀꯤꯔꯟꯅ ꯌꯦꯡꯕꯗꯨꯅ ꯑꯣꯞꯁꯇ꯭ꯔꯥꯗ ꯅꯠꯇ꯭ꯔꯣ ꯑꯣꯖꯥ? ꯑꯣꯞꯁꯇ꯭ꯔꯥꯗꯅꯤꯀꯣ꯫ ꯑꯗꯨꯝ ꯑꯃꯗꯁꯨ ꯑꯃꯗꯁꯨ ꯑꯁꯤꯒꯤ ꯏꯁꯇ꯭ꯔꯦꯇꯦꯖꯤ ꯀꯩꯅꯣ ꯕꯤꯜꯗꯔꯁꯤꯗꯤ ꯑꯗꯨꯝ ꯏꯌꯥ ꯌꯥꯕꯅꯤ ꯀꯣ꯫ ꯑꯃꯗ ꯁꯨꯝ ꯌꯦꯡꯉ ꯂꯣꯏꯔꯦ꯫ ꯑꯗꯩꯗꯤ ꯑꯩꯉꯣꯟꯗ ꯁꯨꯡꯂꯩ ꯂꯩꯇ꯭ꯔꯒꯁꯨ ꯖꯦꯔꯣꯗꯥꯒꯤ ꯕꯥꯁꯀꯦꯠꯇꯨꯗ ꯆꯪꯉꯒ ꯑꯗꯨꯗ ꯁꯤꯖꯤꯟꯅꯔꯁꯨ ꯌꯥꯏ ꯀꯣ꯫ ꯁꯤꯁꯤꯅ ꯑꯩꯈꯣꯏꯅ ꯃꯥꯔꯀꯦꯠꯁꯤꯅ ꯍꯥꯏꯗꯤ ꯍꯥꯏꯒꯠꯂꯛꯑꯁꯨ ꯍꯥꯏꯊꯔꯛꯑꯒꯁꯨ ꯅꯠꯇ꯭ꯔꯥ, ꯑꯩꯅ ꯂꯥꯛꯑꯀꯥꯟꯗ ꯁ꯭ꯋꯥꯏꯗ ꯑꯦꯛꯁꯄꯥꯏꯔꯤ ꯑꯣꯏꯒꯅꯤ ꯍꯥꯏꯕ ꯄꯣꯏꯟꯗꯨꯅꯦꯕ ꯑꯩꯈꯣꯏꯅ ꯄꯥꯝꯃꯤꯁꯦ ꯀꯣ꯫ ꯑꯗꯨꯅ ꯉꯁꯥꯏ ꯁꯤꯗ ꯑꯁ꯭ꯋꯥꯏꯗ ꯑꯦꯛꯁꯄꯥꯏꯔꯤ ꯑꯣꯏꯒꯅꯤ ꯍꯥꯏꯕ ꯄꯣꯏꯟꯠꯇꯨꯗ ꯑꯩꯒꯤ ꯀꯩꯅꯣꯁꯦ ꯂꯥꯛꯄꯅꯤꯅ, ꯃꯥꯔꯀꯦꯠꯁꯦ ꯁꯤꯗ ꯑꯦꯛꯁꯄꯥꯏꯔꯤ ꯑꯣꯏꯗꯣꯔꯦ ꯈꯜꯂꯁꯤ, ꯁꯤꯒꯤ ꯃꯊꯛꯁꯤꯗ꯫ ꯁꯤꯒꯤ ꯑꯦꯛꯁꯄꯥꯏꯔꯤꯁꯦ ꯅꯛꯁꯤꯟꯅ ꯀꯩꯅꯣꯁꯦ, ꯍꯥꯏꯗꯤ ꯑꯩꯒꯤ ꯑꯣꯏꯔꯤꯕ ꯄꯣꯏꯟꯠꯁꯦ 16,000ꯅꯤ ꯈꯜꯂꯁꯤ꯫ 16,000ꯁꯤꯗ ꯅꯛꯁꯤꯜꯂꯤ ꯃꯈꯩꯒꯤ ꯑꯩꯒꯤ ꯄ꯭ꯔꯣꯐꯤꯠꯁꯦ ꯋꯥꯡꯈꯠꯂꯛꯇꯣꯏꯅꯦꯕ꯫ ꯍꯥꯏꯗꯤ ꯑꯦꯛꯁꯄꯥꯏꯔꯤ ꯑꯣꯏꯔꯛꯄꯁꯦ, ꯃꯥꯔꯀꯦꯠꯀꯤ ꯑꯦꯛꯁꯄꯥꯏꯔꯤꯁꯦ 16,000ꯁꯤꯗ ꯅꯛꯁꯤꯜꯂꯤꯕ ꯃꯈꯩꯒꯤ ꯑꯩꯒꯤ ꯄ꯭ꯔꯣꯐꯤꯠꯁꯦ ꯋꯥꯡꯈꯠꯂꯛꯀꯅꯦꯕ ꯀꯣ꯫ ꯑꯗꯨꯒ ꯀꯩꯒꯨꯝꯕ ꯃꯥꯒꯤ ꯕ꯭ꯔꯦꯛ ꯏꯚꯟ ꯄꯣꯏꯟꯠ ꯑꯃ ꯁꯤꯗ ꯂꯩꯔꯤꯁꯦ, ꯁꯤꯗꯒꯤ ꯍꯦꯛ ꯇꯥꯈꯤꯕ ꯃꯇꯝꯗ ꯁꯤ ꯑꯩꯒꯤ ꯂꯣꯁꯅꯦꯕ꯫ ꯃꯊꯛꯂꯣꯝꯗ ꯀꯥꯔꯒꯁꯨ ꯁꯤꯃ ꯂꯩ꯫ ꯑꯗꯣ ꯑꯇꯣꯞꯄ ꯀꯩꯅꯣ ꯑꯃꯁꯨ ꯑꯩꯈꯣꯏ ꯍꯌꯦꯡ ꯀꯩꯅꯣꯗ ꯌꯦꯡꯃꯤꯟꯅꯁꯤ꯫ ꯍꯌꯦꯡ ꯌꯦꯡꯃꯤꯟꯅꯗꯣꯏꯁꯤꯅ ꯑꯩꯈꯣꯏꯅ ꯀꯩꯅꯣ ꯍꯥꯏ ꯀꯥꯟꯗ, ꯃꯥꯔꯀꯦꯠꯀꯤ ꯑꯦꯛꯁꯄꯥꯏꯔꯤꯁꯦ ꯀꯥꯈꯠꯂꯒ ꯁꯤꯒꯤ ꯃꯊꯛꯇ ꯄꯤꯈ꯭ꯔꯕ ꯑꯃ ꯑꯩꯒꯤ ꯄ꯭ꯔꯣꯐꯤꯠ ꯁꯨꯝ ꯑꯣꯏꯈꯤꯕ, ꯁꯣꯝꯗ ꯀꯥꯈꯠꯂꯒ ꯄꯤꯔꯕ ꯁꯤꯁꯨ ꯑꯩꯒꯤ ꯄ꯭ꯔꯣꯐꯤꯠ ꯑꯣꯏꯕ ꯀꯣ꯫ ꯁꯤꯁꯨ ꯍꯌꯦꯡ ꯌꯦꯡꯃꯤꯟꯅꯁꯤ꯫ ꯑꯗꯣ ꯉꯁꯤꯒꯤꯗꯤ, ꯉꯁꯤꯒꯤ ꯑꯩꯈꯣꯏꯒꯤ ꯍꯧꯖꯤꯛ ꯑꯩꯈꯣꯏꯅ